ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯟꯅꯥꯏꯗꯕ ꯅꯨꯡꯁꯤꯕ 71ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯊꯧꯉꯝꯗꯨ ꯃꯃꯥꯒ ꯃꯄꯥꯒꯒꯤ ꯔꯨꯝꯗ ꯆꯪꯂꯛꯂꯤ꯫ ꯃꯄꯥ ꯁꯂꯥꯏꯅ ꯃꯆꯥꯅꯨꯄꯥꯕꯨ ꯀꯧꯁꯤꯜꯂꯛꯂꯤ꯫ "ꯑꯆꯧꯕ, ꯀꯩ ꯂꯩꯔꯦ? ꯐꯝꯃꯨ, ꯐꯝꯃꯨ꯫ ꯀꯩ ꯍꯥꯏꯅꯤꯡꯒꯦ ꯅꯪꯕꯨ?" "ꯑꯁ, ꯄꯥꯕ, ꯏꯃꯥꯁꯦ, ꯅꯣꯏ ꯑꯩꯅ ꯈꯪꯗꯕ ꯊꯕꯛ ꯌꯥꯝ ꯇꯧꯔꯦꯕꯣ꯫ ꯋꯥ ꯀꯥꯏꯅꯅꯤꯀꯣ꯫" ꯗꯦꯃꯤꯀꯥꯅ, "ꯍꯩ, ꯀꯩ ꯋꯥꯅꯣ ꯀꯥꯏꯗꯣꯔꯤꯕꯁꯤꯅ? ꯅꯪ ꯇꯨꯃꯤꯟ ꯂꯩꯌꯨꯀꯣ, ꯁꯤꯗ ꯌꯥꯝ ꯌꯥꯎꯔꯛꯀꯅꯨ꯫" "ꯑꯩ ꯌꯥꯎꯅꯕꯨ ꯀꯩꯅꯣ ꯏꯃꯥꯁꯦ?" "ꯍꯥꯏ, ꯅꯪꯕꯨ ꯅꯇꯨꯗꯣ ꯊꯤꯗꯅ ꯂꯩꯕ ꯌꯥꯔꯣꯏꯅꯦ, ꯑꯉꯥꯎꯕ ꯅꯪꯕꯣ!" "ꯑꯣ, ꯑꯗꯨꯕꯣꯕ, ꯈꯤꯇꯁꯨ ꯂꯦꯝꯕ ꯊꯕꯛ ꯇꯧ ꯍꯥꯏꯕ꯫" "ꯑꯦ, ꯀꯌꯥꯗꯅꯣ ꯌꯦꯡꯉꯨꯅꯦ꯫ ꯑꯗꯨꯗꯤ ꯏꯃꯥꯅꯦ, ꯑꯇꯣꯞꯄ ꯏꯁꯨꯡ ꯏꯃꯥꯟꯅꯕꯤꯒꯤ ꯃꯆꯥ ꯃꯁꯨ ꯃꯌꯥꯝꯁꯤꯗꯒꯤ ꯑꯄꯥꯝꯕ ꯑꯃ ꯈꯜꯂꯒꯦ꯫ ꯅꯪ ꯌꯥꯗꯣꯏ ꯅꯠꯇ꯭ꯔꯣ?" ꯊꯧꯉꯝꯗꯨ ꯃꯃꯥꯗ ꯄꯩꯔꯞ ꯌꯦꯡꯂꯝꯂꯒ ꯆꯨꯝꯗ꯭ꯔꯤꯡ ꯑꯃꯨꯛ ꯐꯝꯈ꯭ꯔꯦ꯫ "ꯍꯣ, ꯑꯗꯨꯅꯤ꯫ ꯑꯗꯨꯅꯅꯤ ꯏꯃꯥꯅ ꯁꯤꯜꯂꯤꯁꯤꯗꯅꯦ, ꯇꯨꯃꯤꯟꯅ ꯀꯣꯛ ꯌꯥꯎ꯫ ꯑꯃꯨꯛ ꯄꯥꯝꯗꯕꯒ ꯁꯥꯔꯅꯨ꯫ ꯅꯒꯨꯟ ꯈꯪꯉꯤꯀꯣ, ꯁꯤꯠ ꯅꯥꯟꯅ ꯈꯪꯕꯖꯥꯠꯅꯤ꯫" "ꯏꯃꯥꯁꯤ ꯑꯗꯨꯒꯤ ꯋꯥ ꯉꯥꯛꯁꯨ ꯅꯠꯇꯦꯗ꯫ ꯆꯠꯅꯕ ꯌꯥꯔꯣꯏꯗꯕ ꯋꯥꯗꯤ ꯏꯃꯨꯡ ꯃꯅꯨꯡ ꯃꯔꯤ ꯂꯥꯞꯊꯣꯛꯅꯕꯅꯤ, ꯀꯥꯟꯅꯕ ꯂꯩꯔꯣꯏ꯫" "ꯀꯔꯤꯒꯤ ꯀꯥꯟꯅꯔꯣꯏꯗꯣꯏꯕ? ꯍꯥ? ꯀꯔꯤꯒꯤ ꯀꯥꯟꯅꯔꯣꯏꯗꯣꯏꯅꯣꯕ? ꯀꯥꯟꯅꯗꯕꯒ ꯌꯥꯔꯣꯏ, ꯂꯣꯏꯅ ꯀꯥꯟꯅꯗꯧꯔꯤꯕꯅꯤ꯫" "ꯑꯁ, ꯏꯃꯥꯁꯦ, ꯅꯆꯥꯒꯤ ꯈꯤꯇ ꯈꯜꯂꯨ ꯀꯩꯗꯧꯔꯒꯦ?" "ꯍꯩꯃꯥ, ꯅꯪꯒꯤ ꯅꯠꯇ꯭ꯔꯗꯤ ꯑꯩꯒꯤꯔꯣ ꯈꯜꯂꯤꯁꯤꯕꯣ? ꯍꯥ? ꯅꯠꯇꯦꯅꯦ꯫ ꯏꯃꯥꯁꯤꯒ ꯅꯨꯄꯤꯗꯨꯒ ꯂꯩꯃꯤꯟꯅꯗꯣꯔꯤꯕ꯭ꯔꯥꯕ? ꯍꯥ?" "ꯍꯣ, ꯑꯗꯨꯅꯤ꯫ ꯑꯗꯨꯅ ꯋꯥꯈꯜꯗꯣ ꯍꯥꯟꯅ ꯃꯨꯟꯅ ꯈꯜꯂꯣꯕ, ꯃꯤꯉꯣꯟꯗ ꯋꯥ ꯍꯥꯏꯗ꯭ꯔꯤꯀꯥꯟꯗ꯫" "ꯍꯥꯏ, ꯏꯀꯨꯕꯣꯛ ꯁꯥꯕꯤꯔꯛꯑꯅꯨ꯫ ꯅꯨꯄꯤ ꯊꯤꯗꯅ ꯅꯄꯨꯟꯁꯤ ꯆꯨꯞꯄꯗꯣ ꯂꯩꯍꯧꯔꯒ ꯑꯩꯈꯣꯏꯅ ꯀꯃꯥꯏꯅ ꯁꯤꯕ ꯉꯝꯗꯧꯔꯤꯒꯦ?" "ꯑꯗꯨꯅ ꯐꯠꯇ꯭ꯔꯣ? ꯑꯣꯃꯣꯔꯒ ꯑꯣꯏꯗꯣꯏꯅꯤ꯫" "ꯍꯥꯏ, ꯆꯟꯗꯥꯟ! ꯑꯔꯦꯝꯕꯗ ꯐꯨꯊꯔꯛꯀꯅꯤ ꯉꯁꯤ!" ꯃꯃꯥ ꯃꯆꯥꯅ ꯁꯥꯟꯅꯔꯤꯕ ꯋꯥꯔꯤꯗꯣ ꯁꯂꯥꯏ ꯇꯨꯃꯤꯟ ꯇꯥꯔꯝꯕꯅꯤ꯫ ꯇꯞꯅ ꯋꯥ ꯍꯥꯏꯔꯛꯂꯤ꯫ "ꯑꯆꯧꯕ, ꯅꯃꯥꯁꯤꯅ ꯁꯤꯜꯂꯤꯕꯁꯤ ꯀꯩꯁꯨ ꯑꯀꯥꯏꯕ ꯂꯩꯇꯦ꯫ ꯃꯆꯤꯟ ꯃꯅꯥꯎ ꯄꯨꯟꯅ ꯍꯤꯡꯃꯤꯟꯅꯖꯁꯅꯨ꯫ ꯃꯁꯤꯅ ꯍꯦꯟꯅ ꯏꯃꯨꯡꯁꯤꯗ ꯑꯐꯕ ꯑꯣꯏꯔꯅꯤ꯫ ꯃꯁꯤꯗ ꯏꯄꯥꯅ ꯑꯃꯗꯤ ꯅꯪ ꯄꯥꯎꯝꯆꯥꯅ ꯑꯌꯥꯕ ꯄꯤꯈ꯭ꯔꯕꯅꯤ꯫ ꯅꯪ ꯅꯃꯥꯗ ꯑꯗꯨ ꯑꯗꯥ ꯃꯈꯥ ꯇꯥꯔꯅꯨꯀꯣ꯫" ꯊꯧꯉꯝꯗꯨ ꯃꯀꯣꯛ ꯍꯣꯠꯂꯗꯨꯅ ꯇꯞꯅ ꯋꯥꯗꯨ ꯆꯤꯡꯂꯞ ꯇꯧꯅ ꯍꯥꯏꯔꯛꯏ꯫ "ꯑꯩꯒꯤꯗꯤ ꯑꯔꯥꯏꯕꯅꯤꯗ꯫ ꯃꯣꯏ ꯑꯁꯣꯝꯒꯤ꯫" "ꯍꯣꯏꯅꯦ, ꯑꯣꯏꯅꯤꯡꯕ ꯑꯣꯏꯁꯅꯨꯅꯦ꯫ ꯃꯗꯨ ꯄꯨꯝꯅꯃꯛꯇꯣ ꯏꯄꯥꯅ ꯊꯦꯡꯅꯔꯅꯤ꯫ ꯃꯁꯤꯗ ꯅꯪ ꯌꯥꯎꯔꯅꯨꯀꯣ꯫" ꯊꯧꯉꯝꯗꯨ ꯋꯥꯗꯤ ꯃꯈꯥ ꯇꯥꯊꯔꯝꯗ ꯍꯧꯒꯠꯇꯨꯅ ꯊꯣꯔꯛꯂꯤ꯫ ꯃꯊꯟꯇ ꯃꯨꯔꯨꯝ ꯃꯨꯔꯨꯝꯁꯨ ꯁꯣꯟꯖꯩ꯫ "ꯑꯩꯅ ꯍꯦꯟꯅ ꯌꯥꯅꯤꯡꯂꯤꯅꯤ꯫ ꯃꯣꯏꯅꯗꯤ ꯈꯪꯗ꯭ꯔꯤ꯫ ꯆꯍꯤ ꯀꯌꯥꯅꯣ ꯊꯃꯣꯏꯁꯦ ꯃꯩ ꯃꯊꯛꯇ ꯉꯧꯔꯒ ꯊꯝꯕꯤꯔꯛꯏꯁꯤꯕꯣ? ꯑꯥꯗ ꯑꯃꯗꯨꯅ ꯑꯃꯨꯛ ꯑꯩꯁꯦ ꯌꯥꯝ ꯆꯣꯞꯄ ꯃꯥꯟꯈꯤꯗ꯭ꯔꯅ ꯇꯧꯅꯤ꯫ ꯑꯁ, ꯈꯪꯗ꯭ꯔꯦꯗ, ꯀꯣꯛꯀ ꯆꯥꯛ ꯆꯥꯛꯑꯦꯗ꯫" ꯅꯣꯡ ꯅꯤꯅꯤꯗꯨ ꯅꯨꯃꯤꯠ ꯈꯨꯗꯤꯡ ꯁꯤꯅꯥꯏꯗ ꯊꯧꯉꯝꯕꯨ ꯑꯗꯨꯃꯛ ꯆꯠꯍꯜꯂꯤ꯫ ꯁꯣꯝ ꯅꯥꯀꯟꯒꯤ ꯅꯪꯅ ꯉꯝꯅꯕ ꯌꯦꯡꯁꯤꯜꯂꯨ ꯍꯥꯏꯅ ꯑꯣꯔꯗꯔ ꯍꯦꯛꯇ ꯇꯧꯊꯩ꯫ ꯑꯗꯨꯒ ꯇꯤꯅꯥ ꯍꯣꯏꯒꯤ ꯏꯃꯨꯡꯗꯨꯁꯨ ꯃꯍꯤꯗꯤ ꯂꯥꯡꯂꯕꯅꯤ꯫ ꯗꯦꯃꯤꯀꯥ ꯑꯃꯗꯤ ꯂꯩꯃꯒꯤ ꯋꯥꯈꯛ ꯅꯠꯇꯅ ꯁꯂꯥꯏ ꯑꯃꯗꯤ ꯕꯤꯖꯣꯏ ꯐꯥꯎ ꯌꯥꯎꯅ ꯋꯥꯐꯝ ꯑꯁꯤ ꯇꯠꯇꯅ ꯍꯧꯗꯣꯔꯛꯂꯕꯅꯤ꯫ ꯑꯗꯨꯕꯨ ꯐꯅ ꯑꯣꯏꯗꯨꯅꯁꯨ ꯃꯦꯝꯇꯣꯟꯒꯤ ꯄꯨꯛꯅꯤꯡꯅꯗꯤ ꯌꯥꯕ ꯀꯧꯕ ꯂꯩꯇꯦ꯫ ꯍꯪꯒꯠꯅ ꯄꯥꯝꯃꯤ ꯄꯥꯝꯗꯦ ꯍꯥꯏꯖꯔꯕꯁꯨ ꯁꯂꯥꯏꯅ ꯐꯅꯕ ꯌꯥꯅꯕ ꯄꯥꯎꯈꯨꯝ ꯑꯃ ꯍꯦꯛꯇ ꯄꯤꯔꯛꯄꯗꯨꯗ ꯋꯥ ꯉꯥꯡꯐꯝ ꯈꯪꯗ꯭ꯔꯕꯅꯤ꯫ ꯑꯇꯣꯞꯄ ꯀꯅꯥ ꯑꯃꯒꯤ ꯏꯃꯨꯡ ꯑꯣꯏꯔꯝꯂꯕꯗꯤ ꯃꯇꯧ ꯑꯗꯨ ꯌꯥꯝꯅ ꯊꯤꯅ ꯆꯩꯗꯨꯅ ꯈꯣꯟ ꯀꯟꯕ ꯌꯥꯔꯕꯅꯤ꯫ ꯑꯗꯨꯕꯨ ꯃꯆꯥꯅꯨꯄꯤꯅ ꯂꯩꯔꯤꯕ ꯏꯃꯨꯡ ꯑꯣꯏꯕꯅ ꯃꯗꯨꯃꯛ ꯉꯝꯍꯟꯗ꯭ꯔꯦ, ꯄꯥꯡꯒꯜ ꯊꯣꯛꯄ ꯉꯝꯍꯟꯗ꯭ꯔꯦ꯫ ꯄꯨꯝꯅꯃꯛ ꯑꯁꯤꯒꯤ ꯇꯥꯏꯅꯐꯝꯗꯤ ꯇꯤꯅꯥꯗ ꯍꯦꯛꯇꯃꯛ ꯑꯣꯏꯔꯛꯏ꯫ ꯃꯃꯥ ꯃꯦꯝꯇꯣꯟꯒꯤ ꯄꯦꯟꯗꯕ ꯄꯨꯝꯕꯁꯨ ꯇꯤꯅꯥꯗ ꯑꯗꯨꯃꯛ ꯇꯥꯏ꯫ ꯇꯧꯐꯝ ꯈꯪꯗ꯭ꯔꯕ ꯇꯤꯅꯥꯁꯨ ꯏꯆꯨꯝ ꯆꯨꯝꯅ ꯑꯔꯥꯟꯕꯗꯨꯃꯛ ꯇꯥꯔꯕꯅꯤ꯫ ꯅꯨꯃꯤꯗꯥꯡ ꯋꯥꯏꯔꯝ ꯑꯃꯅꯤ꯫ ꯇꯤꯅꯥꯅ ꯄꯥꯎ ꯆꯦꯜꯂꯛꯇꯨꯅ ꯁꯤꯅꯥꯏꯒꯤ ꯆꯤꯡꯈꯣꯡꯗꯨꯗ ꯊꯧꯉꯝꯒ ꯎꯅꯔꯤ꯫ "ꯑꯩꯅꯁꯨ ꯐꯅ ꯌꯥꯝ ꯍꯥꯏꯕꯅꯤ, ꯑꯗꯨꯕꯨ꯫" "ꯀꯩꯅꯣ ꯑꯗꯨꯕꯨ ꯍꯥꯏꯗꯦ? ꯀꯩꯒꯤꯅꯣ ꯑꯗꯨꯛ ꯌꯥꯝꯅ ꯋꯥꯈꯜ ꯇꯥꯕ ꯉꯝꯗ꯭ꯔꯤꯗꯨꯕꯣ? ꯑꯩꯈꯣꯏꯁꯤꯕꯨ ꯀꯩꯅꯦꯅ ꯈꯟꯒꯦ? ꯌꯥꯝꯅ ꯍꯟꯊꯅ ꯁꯨꯕꯤꯔꯛꯀꯅꯨ꯫" "ꯋꯥꯈꯜꯗꯨꯗꯤ ꯌꯥꯝ ꯊꯤꯅ ꯂꯥꯜꯂꯗ꯭ꯔꯣ? ꯍꯟꯊꯅ ꯈꯜꯂꯝꯃꯗꯤ ꯀꯩꯁꯨ ꯃꯃꯧ ꯑꯣꯏꯖꯒꯦꯅ ꯍꯥꯏꯔꯣꯏꯗ꯫" ꯁꯣꯝꯒꯤ ꯐꯦꯃꯤꯂꯤꯕꯨ ꯚꯥꯞ ꯇꯥꯍꯟꯕꯤꯌꯨ, ꯑꯩꯈꯣꯏꯁꯦ ꯀꯩ ꯃꯔꯤ ꯊꯣꯛꯅꯩ ꯑꯗꯣ꯫ ꯑꯗꯨꯕꯨ ꯑꯩꯅ ꯑꯃꯨꯛ ꯇꯥꯛꯀꯗ꯭ꯔꯅꯦ? ꯈꯪꯗ꯭ꯔꯗꯤ ꯇꯥꯛꯄ ꯇꯥꯕꯅꯤ ꯀꯩꯅꯣ꯫ ꯈꯪꯗꯦꯗꯤ ꯂꯥꯜꯂꯣꯏꯗ꯭ꯔꯣ? ꯋꯥꯁꯦ ꯀꯩꯅꯣꯝꯗ ꯏꯁꯣꯏ ꯁꯣꯏꯅ ꯉꯥꯡꯂꯦ ꯇꯧꯔꯤꯁꯦ꯫ ꯇꯤꯅꯥꯗꯣ ꯁꯥꯎꯅꯤꯡꯅ, "ꯏꯒꯣꯗꯤ ꯐꯖꯅ ꯂꯩꯕ ꯖꯥꯠꯅꯤꯅꯦ꯫" ꯑꯁ, ꯇꯤꯅꯥ, ꯑꯗꯨꯃꯥꯏꯅ ꯍꯥꯏꯅꯨꯗ꯫ ꯑꯩꯁꯨ ꯋꯥꯈꯜꯁꯦ ꯊꯣꯛꯇ꯭ꯔꯤ꯫ ꯑꯩꯅ ꯍꯦꯟꯅ ꯃꯊꯥ ꯁꯥꯏ꯫ ꯑꯩꯗꯤ ꯀꯩ ꯑꯣꯏꯔꯝꯅꯤ ꯅꯪ ꯈꯪꯕ꯭ꯔꯣ? ꯏꯔꯥꯜ ꯁꯨꯛꯂꯩ ꯂꯩꯇꯅꯅꯦ ꯄꯨꯝꯅꯃꯛꯀꯤ ꯇꯥꯏꯅꯐꯝ ꯑꯣꯏꯔꯕꯅꯤ꯫ ꯑꯗꯨꯗ ꯈꯪꯗꯦ, ꯋꯥꯐꯝꯁꯦ ꯌꯥꯝ ꯊꯨꯅ ꯂꯣꯏꯁꯤꯜꯂꯣ ꯍꯥꯏꯁꯤꯅꯤ꯫ ꯅꯣꯏꯔꯣꯝꯗꯒꯤ ꯂꯣꯏꯁꯤꯟꯕꯅ ꯐꯅꯤ꯫ ꯑꯩꯅ ꯍꯥꯏꯕꯗꯗꯤ ꯇꯥꯗ꯭ꯔꯦ꯫ ꯑꯩꯈꯣꯏꯔꯣꯝꯗ ꯂꯣꯏꯁꯤꯟꯕ ꯃꯊꯧ ꯇꯥꯗꯦ꯫ ꯀꯌꯥꯔꯛ ꯐꯣꯡꯗꯣꯛꯂꯕꯅꯤ ꯌꯥꯅꯤꯡꯗꯦꯅ꯫ ꯑꯗꯨꯗ ꯇꯥꯔꯨ ꯌꯥꯎꯅ ꯇꯥꯗꯕ ꯑꯃ ꯌꯥꯎꯔꯦ꯫ ꯋꯥꯁꯦ ꯁꯝꯊꯔꯒꯨꯝꯁꯦ꯫ ꯁꯣꯝ ꯅꯨꯄꯥ ꯅꯠꯇ꯭ꯔꯣ? ꯋꯥꯁꯦ ꯅꯣꯏꯅ ꯍꯧꯔꯛꯄꯅꯦ꯫ ꯅꯣꯏꯅ ꯂꯣꯏꯁꯤꯜꯂꯛꯑꯣ꯫ ꯑꯁꯤ ꯍꯥꯏꯔꯒ ꯇꯤꯅꯥꯗꯣ ꯈꯣꯡꯀꯥꯞ ꯈꯔ ꯊꯥꯡꯕ ꯍꯧꯏ꯫ ꯋꯥꯔꯣꯏꯁꯤꯟꯗꯣ ꯄꯨꯟꯅ ꯍꯤꯡꯃꯤꯟꯅꯕꯗ ꯀꯩ ꯑꯀꯥꯏꯕ ꯂꯩꯒꯦ? ꯇꯤꯅꯥ ꯑꯃꯨꯛ ꯆꯞ ꯂꯦꯞꯇꯨꯅ, "ꯑꯩꯈꯛ, ꯑꯩꯈꯣꯏ ꯏꯃꯨꯡ ꯈꯛꯇꯪ ꯈꯨꯜꯁꯤꯗ ꯍꯤꯡꯕ ꯅꯠꯇꯤꯌꯦ꯫" ꯊꯣꯉꯝꯗꯣ ꯃꯣꯡꯍꯥꯗ ꯇꯞꯂꯞꯅ, "ꯃꯤꯒꯤꯗꯤ ꯈꯜꯂꯣꯏꯁꯤꯗ, ꯅꯪ ꯑꯩ ꯌꯥꯅꯔꯒ ꯂꯣꯏꯔꯦ꯫ ꯅꯪꯅꯕꯨ ꯌꯥꯕꯤꯔꯗꯤ ꯄꯨꯝꯅꯃꯛꯇꯣ ꯃꯥꯌꯣꯛꯅꯖꯒꯦ꯫" ꯑꯣꯏꯊꯣꯛꯇ꯭ꯔꯕ ꯋꯥꯅꯤ꯫ ꯑꯁꯤ ꯍꯥꯏꯔꯝꯂꯒ ꯃꯃꯥꯏ ꯂꯩꯗꯨꯅ ꯆꯠꯄ ꯍꯧꯈ꯭ꯔꯦ꯫ ꯊꯧꯉꯝ ꯃꯇꯤꯟ ꯑꯃꯨꯛꯇꯪ ꯌꯣꯠꯊꯔꯗꯨꯅ, "ꯁꯨꯛꯌꯥ ꯌꯥꯅꯤꯡꯗꯦꯗ, ꯁꯤꯅꯥꯏ ꯆꯤꯈꯣꯡꯁꯤꯗ ꯅꯆꯤꯟ ꯊꯣꯛꯈꯥꯏꯔꯝꯃꯨ꯫ ꯁꯤꯅꯥꯏ ꯆꯤꯡꯗꯣꯜꯗ ꯂꯩꯔꯤꯕ ꯏꯃꯥ ꯏꯄꯥꯅ ꯁꯥꯈꯤ ꯑꯣꯏꯍꯧꯅꯕ꯫" ꯇꯤꯅꯥ ꯑꯃꯨꯛꯁꯨ ꯆꯞ ꯂꯦꯞꯂꯒ ꯊꯧꯉꯝꯗ ꯁꯥꯎꯅ ꯌꯦꯡꯂꯛꯏ꯫ ꯊꯧꯉꯝꯁꯨ ꯆꯪꯁꯤꯜꯂꯛꯇꯨꯅ ꯏꯪ ꯏꯪ ꯂꯥꯎꯕ ꯈꯣꯟꯊꯣꯛꯅ, "ꯐꯥꯏꯅꯦꯜꯂꯤ, ꯑꯗꯨꯈꯛ ꯍꯥꯏꯔꯝꯃꯨ꯫ ꯋꯥꯍꯩꯗꯨ ꯇꯥꯔꯒ ꯑꯩ ꯑꯩꯒꯤ ꯐꯦꯃꯤꯂꯤꯕꯨ ꯑꯊꯤꯡꯕ ꯄꯤꯒꯦ꯫ ꯑꯃꯨꯛ ꯍꯟꯅ ꯌꯦꯠꯍꯜꯂꯛꯑꯣꯏ꯫" ꯇꯤꯅꯥ ꯑꯃꯨꯛꯇꯪ ꯃꯨꯟꯅ ꯌꯦꯡꯂꯝꯂꯒ ꯀꯔꯤꯁꯨ ꯍꯥꯏꯔꯝꯗꯕꯤ ꯒꯝ ꯒꯝ ꯆꯠꯈ꯭ꯔꯦ꯫ ꯊꯧꯉꯝꯗꯣ ꯍꯧꯖꯤꯛꯇꯗ ꯌꯥꯝꯅ ꯂꯦꯝꯕ ꯃꯤꯅꯣꯛ ꯑꯃ ꯇꯞꯅ ꯅꯣꯛꯂꯛꯂꯤ꯫ ꯃꯅꯨꯡ ꯀꯟꯕꯤ ꯂꯩꯔꯥꯡꯅꯤ꯫ ꯋꯥꯔꯁꯨ ꯋꯥꯗ ꯁꯥ, ꯄꯥꯝꯖꯔꯁꯨ ꯄꯥꯝꯗ ꯁꯥ, ꯅꯨꯡꯁꯤꯕꯁꯨ ꯏꯅꯤꯡ ꯏꯈꯥ ꯇꯝꯍꯟꯖꯗ ꯀ꯭ꯔꯛ ꯀ꯭ꯔꯛ ꯂꯥꯛꯁꯤꯟꯕꯤꯕꯅꯤ ꯀꯔꯤꯅꯣ ꯈꯪꯗꯕ ꯑꯃꯅ꯫ ꯂꯣꯠꯁꯤꯟꯗꯨꯅ, ꯅꯝꯁꯤꯟꯗꯨꯅ ꯊꯝꯈꯤꯕ ꯑꯗꯨ ꯍꯦꯟꯃꯟꯈꯤꯕꯅ ꯀꯅꯥꯅꯁꯨ ꯎꯕ ꯉꯝꯍꯟꯈꯤꯗꯦ꯫ ꯇꯨꯃꯤꯟ ꯈꯜꯂꯤꯕ ꯋꯥꯈꯜ ꯑꯗꯨ ꯀꯔꯝꯕ ꯃꯇꯝꯗ ꯍꯨꯠꯆꯤꯜꯂꯒ ꯆꯪꯂꯝꯂꯤꯕꯅꯣ ꯊꯃꯣꯏ ꯃꯅꯨꯡꯁꯤꯗꯕꯨ? ꯀꯔꯤꯒꯤ ꯈꯨꯝꯕ ꯉꯝꯂꯣꯏꯗꯕ ꯋꯥꯍꯪ ꯍꯪꯕꯅꯣ? ꯄꯥꯎꯈꯨꯝ ꯄꯤꯌꯨ ꯍꯥꯏꯕꯅꯣ? ꯇꯤꯅꯥꯗꯨ ꯃꯤꯍꯨꯜ ꯗꯪ ꯗꯪ ꯆꯣꯡꯂꯤꯕ ꯑꯗꯨ ꯐꯥꯊꯅꯕ ꯃꯁꯥ ꯃꯇꯣꯝ ꯍꯣꯠꯅꯖꯩ꯫ ꯌꯨꯝꯗꯕꯨ ꯌꯧꯍꯧꯔꯗꯤ ꯈꯟꯅ ꯆꯦꯟꯆꯠ ꯂꯥꯛꯄꯅꯤ꯫ ꯌꯨꯝꯒꯤ ꯊꯣꯡꯒꯥꯜ ꯍꯦꯛ ꯌꯧꯔꯛꯂꯒ ꯃꯃꯥ ꯃꯦꯝꯇꯣꯟꯅ ꯊꯣꯔꯛꯄꯒ ꯃꯄꯥ ꯍꯦꯛ ꯆꯥꯅꯩ꯫ ꯇꯤꯅꯥ ꯃꯃꯥꯗ ꯀꯤꯔꯨꯞ ꯀꯤꯔꯨꯞ ꯌꯦꯡꯂꯛꯏ꯫ "ꯏꯐꯤꯡ ꯐꯤꯡꯂꯤꯗꯨꯅ ꯀꯩꯒꯤꯅꯣ? ꯀꯗꯥꯏꯗ ꯆꯠꯂꯨꯔꯤꯕꯅꯣ ꯅꯨꯃꯤꯠ ꯇꯥꯔꯝꯗꯥꯏꯁꯤꯗ?" ꯇꯤꯅꯥ ꯃꯃꯥꯗ ꯑꯣꯏꯗꯕ ꯈꯖꯤꯛꯇ ꯐꯥꯎꯕ ꯍꯥꯏꯕ ꯉꯝꯗꯦ꯫ ꯃꯥꯕꯨ ꯍꯦꯟꯅ ꯂꯥꯟꯅ ꯂꯧꯈꯤꯗ꯭ꯔꯥ, ꯊꯥꯖꯕ ꯃꯥꯡꯈꯤꯗ꯭ꯔꯥ ꯈꯟꯖꯕꯅ ꯇꯞꯅ ꯍꯥꯏꯔꯛꯂꯤ꯫ "ꯋꯥ ꯍꯥꯏꯔꯨꯕꯅꯤ, ꯏꯃꯥ꯫" ꯃꯦꯝꯇꯣꯟ ꯂꯨꯊꯕ ꯃꯤꯠꯌꯦꯡ ꯑꯃ ꯌꯦꯡꯂꯗꯨꯅ, "ꯀꯔꯤ ꯋꯥ?" "ꯑꯍꯜꯁꯤꯡꯒꯤ ꯋꯥꯐꯝꯗꯣ ꯃꯈꯥ ꯇꯥꯔꯛꯇꯅꯕꯅ꯫" ꯑꯁꯤ ꯍꯥꯏꯔꯒ ꯇꯤꯅꯥꯗꯨ ꯃꯃꯥꯏ ꯅꯣꯟꯊꯗꯨꯅ ꯂꯦꯞꯄꯤ꯫ "ꯆꯪꯉꯣ, ꯆꯪꯉꯣ꯫ ꯊꯣꯡꯒꯥꯜꯁꯤꯗ ꯃꯤꯅ ꯎꯔꯒꯅꯦ ꯀꯩꯅꯣꯝꯃ ꯈꯜꯂꯅꯤ꯫" ꯇꯤꯅꯥꯁꯨ ꯍꯣꯏ ꯃꯥꯏ ꯍꯥꯏꯔꯝꯗꯕꯤ ꯏꯃꯨꯡꯗ ꯆꯪꯂꯛꯂꯤ꯫ ꯃꯥ ꯆꯪꯂꯛꯄ ꯎꯕꯗꯨꯗ ꯔꯤꯇꯥꯁꯨ ꯃꯇꯨꯡ ꯏꯟꯅꯔꯛꯂꯤ꯫ "ꯀꯝꯗꯧꯔꯦ?" ꯔꯤꯇꯥꯗꯤ ꯈꯪꯂꯤ ꯇꯤꯅꯥ ꯀꯗꯥꯏꯗ ꯆꯠꯂꯤꯕꯅꯣ ꯍꯥꯏꯕꯗꯨ꯫ ꯇꯤꯅꯥ ꯐꯃꯨꯡ ꯃꯆꯤꯗ ꯉꯦꯛ ꯐꯝꯊꯔꯗꯨꯅ ꯁꯣꯔ ꯑꯁꯥꯡꯕ ꯑꯃ ꯍꯣꯟꯗꯣꯛꯂꯒ, "ꯈꯪꯗꯦ ꯏꯅꯝꯃ, ꯋꯥꯔꯣꯏꯁꯤꯟ ꯀꯩꯅꯣ ꯍꯥꯏꯕ?" "ꯏꯕꯦꯝꯃ, ꯏꯅꯝꯃꯅ ꯇꯠꯇꯅ ꯍꯥꯏꯔꯤꯗꯨꯅꯤ꯫ ꯅꯪ ꯅꯁꯥꯒꯤ ꯑꯣꯏꯕ ꯐꯤꯔꯦꯞ ꯑꯃ ꯂꯧꯖꯧ꯫ ꯃꯗꯨꯅ ꯑꯔꯦꯞꯄ ꯑꯣꯏꯌꯨ꯫ ꯇꯧꯕꯇꯕꯨ ꯐꯤꯔꯦꯞ ꯑꯗꯣ ꯇꯨꯡꯒꯤ ꯄꯨꯟꯁꯤꯒꯤ ꯌꯥꯝꯅ ꯁꯥꯟꯅ ꯌꯦꯡꯗꯧꯅꯤ꯫ ꯑꯔꯣꯏꯕꯗꯨ ꯐꯥꯎꯒꯤ ꯌꯥꯏꯐꯕꯗꯣ ꯃꯨꯟꯅ ꯈꯟꯊꯔꯒ ꯂꯧꯔꯛꯄ ꯐꯤꯔꯦꯞ ꯑꯗꯨꯗ ꯂꯦꯞꯄꯨ꯫" ꯇꯤꯅꯥꯗꯨ ꯔꯤꯇꯥꯅ ꯍꯥꯏꯔꯤꯕꯗꯨ ꯃꯥ ꯇꯨꯃꯤꯟ ꯇꯥꯔꯦ, ꯌꯥꯝꯅ ꯃꯨꯟꯅ꯫ ꯏꯁꯥꯅ ꯏꯁꯥꯗ ꯋꯥꯔꯧꯕ, ꯄꯦꯟꯗꯕ ꯁꯨꯛꯂꯩ ꯂꯩꯍꯟꯗꯅꯕ ꯍꯣꯠꯅꯗꯧꯅꯤ꯫ ꯀꯅꯥꯒꯨꯝꯕ ꯑꯃꯗ ꯋꯥꯔꯧꯕ ꯐꯥꯎꯈꯤꯕꯗꯤ ꯅꯣꯡꯃ ꯅꯪꯒꯤ ꯊꯃꯣꯏ ꯄꯦꯟꯅꯕ ꯃꯤ ꯑꯗꯨꯅ ꯇꯧꯔꯛꯄꯗꯅꯦ ꯑꯗꯨꯃꯛ ꯃꯃꯤ ꯁꯥꯡꯈꯤꯅꯤ꯫ ꯑꯗꯨꯒꯅꯦ, ꯏꯁꯥꯅ ꯏꯁꯥꯗ ꯋꯥꯔꯧꯈꯤꯕ ꯇꯥꯔꯕꯗꯤ ꯃꯗꯨꯗ ꯏꯁꯥꯒꯤ ꯄꯦꯟꯗꯕ ꯈꯨꯗꯤꯡ ꯆꯩꯅꯥ ꯄꯤꯔꯛꯀꯅꯤ꯫ ꯔꯤꯇꯥꯗꯨ ꯇꯤꯅꯥꯗ ꯅꯨꯡꯁꯤꯅ ꯌꯦꯡꯂꯗꯨꯅ, "ꯏꯆꯟꯗꯤ ꯋꯥꯈꯜ ꯂꯩꯕꯤꯅꯤ꯫ ꯇꯔꯦꯠ ꯇꯔꯥ ꯊꯣꯛꯅ ꯃꯆꯥꯛ ꯈꯥꯏꯅ ꯈꯟꯕ ꯇꯝꯃꯨ꯫ ꯁꯣꯏꯗꯅ ꯑꯔꯣꯏꯕ ꯋꯥꯔꯣꯏꯁꯤꯟ ꯑꯗꯣ ꯄꯨꯔꯛꯄ ꯉꯝꯒꯅꯤ꯫ ꯑꯗꯨꯒꯅꯦ, ꯑꯩ ꯍꯥꯏꯕꯁꯦ ꯑꯩꯅꯤ, ꯏꯊꯟꯇꯅꯤ, ꯑꯩ ꯈꯛꯇꯅꯤ꯫ ꯐꯔꯦ, ꯐꯔꯦ, ꯏꯅꯝꯃꯁꯨ ꯊꯕꯛ ꯂꯣꯏꯁꯤꯜꯂꯒ ꯆꯥꯛ ꯊꯣꯡꯅꯕ ꯇꯧꯔꯒꯦ꯫ ꯅꯪꯁꯨ ꯅꯐꯤ ꯅꯔꯣꯜꯒꯗꯣ ꯍꯣꯡꯗꯣꯛꯂꯒ ꯑꯉꯥꯡꯒ ꯂꯩꯃꯤꯟꯅꯔꯣ꯫" "ꯍꯣꯏ, ꯏꯅꯝꯃ꯫" ꯋꯥꯈꯜ ꯃꯐꯥꯡ ꯃꯐꯥꯡꯅꯤ꯫ ꯑꯐꯕ ꯐꯠꯇꯕ, ꯑꯄꯥꯝ ꯄꯥꯝꯗ ꯄꯨꯟꯅ ꯇꯣꯠꯁꯤꯟꯅꯔꯦ꯫ ꯃꯥꯒꯤ ꯃꯥꯒꯤ ꯃꯄꯥ ꯆꯨꯝꯅ ꯈꯥꯏꯗꯣꯛꯄ ꯍꯩꯇ꯭ꯔꯦ ꯇꯤꯅꯥꯗꯣ꯫ ꯄꯨꯕ ꯊꯥꯡꯕ ꯉꯝꯗ꯭ꯔꯦ ꯃꯥꯒꯤ ꯀꯣꯛ ꯃꯆꯥꯗꯨꯅ꯫ ꯃꯁꯥꯒꯤ ꯑꯅꯤꯡꯕ ꯑꯄꯥꯝꯕ ꯄꯨꯝꯅꯃꯛ ꯅꯥꯊꯩꯗꯨꯅ ꯇꯣꯉꯥꯟꯅ ꯊꯝꯈ꯭ꯔꯒ, ꯌꯥꯗꯦ, ꯌꯥꯔꯣꯏ, ꯉꯝꯃꯔꯣꯏ ꯍꯥꯏꯅ ꯄꯠ ꯀꯟꯊꯠꯂꯕꯁꯨ, ꯀꯔꯤꯒꯤꯅꯣ ꯀꯛ ꯀꯛ ꯂꯧꯁꯤꯜꯂꯛꯇꯨꯅ ꯋꯥꯈꯜ ꯃꯥꯕꯨ ꯍꯦꯛꯇ ꯆꯤꯡꯁꯤꯜꯂꯛꯄꯅꯤ꯫ ꯇꯤꯅꯥꯗꯣ ꯄꯥꯎꯈꯨꯝ ꯁꯨꯛꯂꯩ ꯂꯩꯇ꯭ꯔꯕ ꯋꯥꯍꯪ ꯀꯌꯥ ꯉꯥꯏꯍꯥꯛꯇꯨꯗ ꯍꯪꯕ ꯌꯥꯕ ꯃꯇꯣꯝꯇ ꯍꯪꯂꯝꯂꯒ ꯋꯥꯔꯕ ꯃꯥꯜꯂꯤ, ꯈꯪꯁꯥꯎ ꯁꯥꯎꯅꯤꯡꯂꯛꯏ꯫ "ꯈꯜꯂꯣꯏꯗ ꯑꯝꯇ, ꯏꯁꯥ ꯋꯥꯅꯕꯅꯤ, ꯂꯥꯏꯅ ꯇꯝꯕ ꯑꯃ ꯂꯥꯛꯆꯁꯅꯤ꯫" ꯑꯗꯨꯕꯨ ꯐꯅ ꯈꯜꯂꯣꯏ ꯍꯥꯏꯔꯕꯁꯨ ꯀꯔꯤꯅꯣ ꯍꯥꯏꯐꯝ ꯈꯪꯗꯕ ꯑꯃꯅ ꯃꯇꯝ ꯆꯨꯞꯄꯗ ꯑꯣꯠꯂꯤꯕꯅꯤ꯫ "ꯀꯩꯒꯤꯅꯣ ꯑꯩꯅ ꯇꯨꯃꯤꯟ ꯂꯥꯛꯏꯁꯤꯕꯣ? ꯃꯥꯅ ꯑꯩꯕꯨ ꯀꯩꯅꯦꯅ ꯈꯜꯂꯝꯗꯣꯏꯅꯣ? ꯑꯗꯨꯒ ꯀꯩꯒꯤꯅꯣ ꯑꯩꯅ ꯆꯤꯟꯅ ꯊꯣꯡꯅ ꯍꯥꯏꯔꯝꯕ ꯉꯝꯗ꯭ꯔꯤꯗꯨꯅ?" ꯊꯃꯣꯏꯗ ꯐꯥꯎꯔꯤꯕ ꯏꯍꯨꯜ ꯑꯗꯨ ꯅꯨꯡꯁꯤ ꯏꯍꯨꯜꯂ ꯃꯊꯟꯇ ꯑꯃꯨꯛꯁꯨ ꯋꯥꯍꯪ ꯍꯪꯖꯩ꯫ "ꯅꯠꯇꯦ, ꯅꯠꯇꯦ, ꯑꯩ ꯃꯁꯤ ꯈꯟꯕ ꯌꯥꯗꯦ꯫ ꯅꯨꯡꯁꯤꯗꯦ, ꯅꯨꯡꯁꯤ ꯏꯍꯨꯜ ꯅꯠꯇꯦ ꯍꯥꯏꯔꯣ ꯍꯥꯏꯔꯕꯁꯨ ꯀꯔꯤꯒꯤ ꯑꯃꯨꯛꯁꯨ ꯍꯥꯏꯕ ꯉꯝꯗꯕꯅꯣ?" ꯂꯥꯏꯔꯦꯝꯕꯤ ꯃꯥꯒꯤ ꯃꯁꯥꯏꯀꯣꯜ ꯑꯗꯨꯗ ꯍꯥꯏꯕ ꯉꯝꯗ꯭ꯔꯤꯕꯗꯨ ꯀꯔꯤꯒꯤꯅꯣ ꯍꯥꯏꯅ ꯃꯊꯟꯇ ꯋꯥꯍꯪ ꯀꯌꯥꯅꯤ꯫ ꯃꯁꯥꯅ ꯃꯁꯥꯕꯨ ꯒ꯭ꯌꯥꯟ ꯇꯥꯖꯕ ꯉꯝꯗ꯭ꯔꯦ꯫ "ꯀꯩꯒꯤꯅꯣ ꯑꯩꯅ ꯇꯪ ꯇꯥꯕ ꯗꯤꯁꯤꯖꯟ ꯑꯃ ꯂꯧꯖꯕ ꯉꯝꯗ꯭ꯔꯤꯁꯤꯅ? ꯂꯣꯏꯁꯤꯜꯂꯝꯕ ꯌꯥꯔꯕ ꯋꯥꯗꯣ ꯀꯩꯒꯤ ꯄꯥꯎꯈꯨꯝ ꯄꯤꯔꯝꯕ ꯉꯝꯗ꯭ꯔꯤꯅꯣ? ꯀꯩꯅꯣ ꯑꯩꯉꯣꯟꯗ ꯇꯧꯔꯤꯁꯤꯕꯣ? ꯀꯩꯅꯣ ꯈꯪꯗꯕ ꯑꯃꯅ ꯀ꯭ꯔꯛ ꯀ꯭ꯔꯛ ꯂꯥꯛꯁꯤꯟꯕꯤꯔꯤꯁꯤꯕꯣ?" ꯑꯁꯤ ꯍꯥꯏꯔꯒ ꯇꯤꯅꯥꯗꯨ ꯃꯈꯨꯠ ꯑꯅꯤꯅ ꯃꯃꯥꯏ ꯈꯣꯝꯖꯤꯟꯖꯗꯨꯅ ꯃꯁꯥꯅ ꯇꯦꯟꯁꯟ ꯑꯗꯨꯕꯨ ꯐꯥꯊꯅꯕ ꯍꯣꯠꯅꯖꯩ꯫ ꯁꯣꯝꯗꯅ ꯊꯣꯏꯕꯤꯗꯤ ꯋꯥꯈꯜ ꯄꯪꯁꯥꯗ ꯁꯥꯒꯠꯇꯨꯅ ꯃꯊꯟꯇ ꯍꯔꯥꯎꯖꯕ ꯍꯥꯏꯕꯗꯨ ꯑꯣꯏꯔꯦ꯫ ꯌꯥꯝꯅ ꯍꯦꯟꯅ ꯍꯔꯥꯎꯕ, ꯅꯨꯡꯉꯥꯏꯕ ꯍꯥꯏꯕꯗꯨ ꯑꯣꯏꯔꯔꯦ꯫ ꯏꯇꯠ ꯇꯠꯇꯅ ꯐꯣꯟ ꯇꯧꯔꯛꯏ ꯔꯤꯇꯥꯗ, ꯃꯃꯥ ꯄꯥꯏꯍꯜꯂꯛꯎ ꯍꯥꯏꯗꯨꯅ꯫ ꯃꯦꯝꯇꯣꯟꯅ ꯃꯥꯅ ꯑꯍꯜ ꯂꯃꯟ ꯁꯥꯗꯨꯅ ꯋꯥ ꯍꯦꯛ ꯍꯦꯛ ꯉꯥꯡꯂꯛꯂꯤꯕꯅꯤ꯫ ꯃꯃꯥꯒꯤ ꯃꯤꯆꯩꯁꯨ ꯃꯁꯤꯡ ꯈꯪꯗ꯭ꯔꯕꯅꯤ ꯊꯣꯏꯕꯤꯗꯨ꯫ "ꯏꯅꯝꯃ, ꯑꯩꯅ ꯍꯥꯏꯁꯦ ꯀꯩ ꯀꯥꯏꯒꯦꯕ? ꯃꯤ ꯃꯌꯥꯝ ꯑꯃꯁꯨ ꯃꯆꯤꯟ ꯃꯅꯥꯎ ꯌꯨꯝ ꯑꯃꯗ ꯃꯧ ꯑꯣꯏꯃꯤꯟꯅꯕ ꯌꯥꯎꯅꯩ꯫" "ꯍꯣꯏꯅꯦ, ꯑꯗꯨꯕꯨꯕ ꯏꯃꯥꯅ ꯄꯥꯝꯗ꯭ꯔꯦ ꯍꯥꯏꯔꯕꯅꯤꯅ ꯀꯩꯗꯤ ꯎꯄꯥꯏ ꯂꯩꯒꯦ?" "ꯀꯩꯒꯤꯅꯣ ꯏꯃꯥꯅ ꯄꯥꯝꯗ꯭ꯔꯤꯗꯨꯕꯣ?" ꯔꯤꯇꯥꯗꯨ ꯃꯊꯥ ꯁꯥꯔꯞ, "ꯕꯦꯇꯥ, ꯏꯅꯝꯃꯁꯨ ꯍꯥꯏꯐꯝ ꯈꯪꯗꯦꯗ꯫" "ꯃꯆꯥ ꯅꯤꯉꯣꯜꯅ ꯌꯥꯏꯐ ꯅꯨꯡꯉꯥꯏꯅ ꯂꯩꯕꯗꯣ ꯄꯥꯝꯗ꯭ꯔꯕꯕ ꯏꯃꯥꯗꯨꯕꯣ? ꯏꯅꯝꯃ ꯍꯣꯏꯁꯨꯅꯦ, ꯑꯩꯈꯣꯏꯅ ꯋꯥꯅ ꯂꯩꯗꯣꯏ ꯁꯔꯨꯛ ꯅꯨꯡꯉꯥꯏꯅ ꯆꯥꯔꯁꯨ ꯆꯥꯗ꯭ꯔꯁꯨ ꯂꯨꯅ ꯇꯧꯕꯤꯕꯗꯨꯅ ꯐꯠꯇ꯭ꯔꯣ?" "ꯍꯣꯏꯅꯦ, ꯅꯪꯅ ꯍꯥꯏꯔꯤꯗꯨꯁꯨ ꯌꯥꯝꯅ ꯆꯨꯝꯃꯤꯕꯅꯤ꯫ ꯑꯗꯨꯗ ꯇꯧꯔꯤꯁꯤꯅꯤ꯫" ꯅꯥꯀꯟꯗꯒꯤ ꯕꯦꯝꯇꯣꯟꯅ, "ꯍꯥꯏ, ꯌꯥꯔꯦ, ꯅꯣꯏꯒꯤ ꯐꯣꯟꯗꯣ ꯊꯝꯅꯔꯣꯀꯣ, ꯑꯩ ꯇꯥꯅꯤꯡꯗ꯭ꯔꯦ꯫" ꯔꯤꯇꯥꯁꯨ ꯃꯅꯦꯝꯅ ꯆꯩꯕꯣꯏ ꯀꯔꯤꯕꯣꯏ ꯇꯧꯔꯛꯄꯗꯨꯗ ꯐꯣꯟꯗꯨ ꯊꯝꯈ꯭ꯔꯦ꯫ ꯕꯦꯝꯇꯣꯟꯁꯨ ꯍꯧꯖꯤꯛꯇꯤ ꯊꯣꯏꯕꯤꯅ ꯐꯣꯟ ꯇꯧꯔꯛꯄꯗ ꯃꯥꯁꯨ ꯄꯥꯏ ꯄꯥꯏꯔꯛꯇ꯭ꯔꯕꯅꯤ꯫ ꯋꯥꯔꯤ ꯁꯥꯁꯦ ꯍꯥꯏꯕ ꯌꯥꯔꯛꯇ꯭ꯔꯦ꯫ ꯊꯣꯏꯕꯤꯁꯨ ꯃꯃꯥ ꯃꯦꯝꯇꯣꯟ ꯀꯅꯥꯅꯣ, ꯀꯔꯝꯕ ꯅꯨꯄꯤꯅꯣ ꯍꯥꯏꯕ ꯃꯌꯦꯛ ꯁꯦꯡꯅ ꯈꯪꯕꯅ, ꯀꯩꯒꯨꯝꯕ ꯃꯃꯥꯅ ꯌꯥꯔꯣꯏ ꯍꯥꯏꯅ ꯂꯦꯞꯈ꯭ꯔꯕꯗꯤ ꯂꯥꯏ ꯂꯥꯛꯇꯨꯅꯁꯨ ꯃꯃꯥꯒꯤ ꯄꯨꯛꯅꯤꯡ ꯑꯣꯜꯂꯛꯂꯣꯏ ꯍꯥꯏꯕ ꯈꯪꯏ꯫ ꯃꯊꯥꯗꯤ ꯁꯥꯖꯔꯕꯅꯤ ꯊꯣꯏꯕꯤꯗꯨꯁꯨ ꯃꯥꯒꯤ ꯑꯣꯏꯔꯤꯕ ꯐꯤꯕꯝꯁꯤꯒ꯫ ꯑꯗꯨꯒꯨꯝꯕ ꯋꯥꯔꯤꯗꯨꯗ ꯑꯔꯅꯕꯅ ꯃꯥꯕꯨ ꯀꯥ ꯍꯦꯟꯅ ꯌꯥꯎꯗꯅꯕ ꯍꯣꯠꯅꯖꯩ꯫ ꯊꯣꯏꯕꯤꯅ ꯃꯊꯥ ꯏꯁꯥ ꯁꯥꯖꯕꯗꯨ ꯃꯥꯅ ꯍꯦꯟꯅ ꯑꯋꯥꯕ ꯑꯣꯏꯔꯤꯕꯅꯤ꯫ ꯅꯨꯃꯤꯗꯥꯡꯒꯤ ꯃꯇꯝꯅꯤ꯫ ꯊꯧꯉꯝꯅ, "ꯏꯃꯥꯁꯤ ꯃꯣꯏ ꯑꯁꯣꯝꯒ ꯀꯩ ꯍꯥꯏꯅꯔꯒꯦ?" "ꯑꯗꯨ ꯇꯣꯛꯈꯣ꯫ ꯅꯪ ꯉꯁꯥꯏ ꯎꯅꯔꯨꯕꯗꯨꯗꯤ ꯀꯝꯗꯧꯔꯛꯂꯦ?" ꯇꯤꯅꯥꯅ ꯄꯥꯎꯈꯨꯝ ꯄꯤꯔꯝꯗꯅ ꯆꯠꯈꯤꯕ ꯃꯤꯀꯨꯞ ꯑꯗꯨꯗ ꯑꯣꯏꯍꯧꯕ ꯅꯣꯛꯃꯤꯕ ꯁꯛꯇꯝꯗꯨꯗ ꯀꯥ ꯍꯦꯟꯅ ꯃꯥꯡꯗ꯭ꯔꯤꯕꯅꯤ꯫ ꯃꯆꯥꯒꯤ ꯃꯇꯧꯗꯨꯗ ꯗꯦꯃꯤꯀꯥꯅ ꯍꯦꯟꯅ ꯏꯔꯥꯡ ꯐꯈ꯭ꯔꯦ꯫ "ꯍꯩꯃꯥ, ꯌꯥꯅꯔꯕ ꯍꯥꯏꯕꯅꯤꯅꯦ ꯅꯪꯕꯣ?" "ꯑꯁ, ꯀꯥꯏꯗ ꯌꯥꯅꯕꯅꯣꯗ?" ꯂꯩꯃꯅ, "ꯑꯦ, ꯌꯥꯅꯗ꯭ꯔꯒ ꯀꯩꯒꯤ ꯅꯣꯛꯏꯕ ꯅꯪꯗꯤ?" "ꯏꯟꯗꯣꯟꯁꯤ ꯁꯨꯝ ꯅꯣꯛꯄꯅꯦꯃꯤ꯫" "ꯁꯨꯝ ꯅꯣꯛꯄ ꯌꯥꯕ ꯃꯇꯥꯡ ꯅꯠꯇꯦ꯫ ꯍꯥꯏꯌꯨꯅꯦ, ꯍꯥꯏꯌꯨꯅꯦ꯫ ꯁꯦꯡꯅ ꯍꯦꯛꯇ ꯍꯥꯏꯌꯨꯅꯦ꯫" "ꯑꯩꯒꯤ ꯑꯣꯏꯅꯗꯤ ꯍꯥꯏꯅꯕ ꯀꯩꯝꯇ ꯂꯩꯇ꯭ꯔꯦ꯫ ꯏꯃꯥꯁꯤ ꯍꯣꯏ, ꯏꯟꯗꯣꯟꯁꯤ ꯍꯣꯏꯅ ꯃꯣꯏꯒꯤ ꯑꯍꯜꯒ ꯌꯥꯅꯕ ꯄꯨꯔꯛꯄ ꯉꯝꯂꯗꯤ ꯑꯩꯒꯤꯗꯤ ꯂꯣꯏꯅ ꯑꯣꯀꯦꯅꯤ꯫" ꯂꯩꯃꯒ ꯗꯦꯃꯤꯀꯥꯒꯗꯨ ꯍꯔꯥꯎꯅ, "ꯁꯣꯏꯗ꯭ꯔꯦꯀꯣ ꯑꯆꯧꯕ, ꯍꯌꯦꯡ ꯅꯔꯩ ꯑꯅꯤ ꯂꯣꯡꯕꯗꯤ ꯌꯥꯔꯣꯏꯀꯣ?" "ꯑꯁ, ꯏꯃꯥꯁꯦ ꯑꯣꯟꯊꯣꯛ ꯑꯣꯟꯊꯣꯛꯄ꯫" ꯑꯁꯤ ꯍꯥꯏꯔꯒ ꯊꯣꯡꯉꯝꯗ ꯍꯧꯒꯠꯇꯨꯅ ꯃꯥꯒꯤ ꯔꯨꯝꯗ ꯆꯪꯂꯛꯂꯤ꯫ ꯃꯃꯥ ꯑꯅꯤꯗꯨꯗꯤ ꯋꯥꯔꯤ ꯃꯈꯥ ꯆꯠꯊꯍꯧꯔꯦ꯫ ꯍꯟꯗꯣꯛꯂꯒꯦ ꯈꯜꯂꯝꯕ ꯈꯣꯡꯐꯝꯅꯤ, ꯑꯗꯨꯕꯨ ꯍꯦꯟꯅ ꯀꯤꯁꯤ ꯑꯆꯦꯠꯄ ꯑꯃ ꯄꯨꯟꯁꯤꯟꯕꯤꯔꯝꯂꯦ ꯄꯥꯎꯈꯨꯝ ꯄꯤꯔꯝꯗꯅ ꯆꯠꯈꯤꯕ ꯅꯨꯄꯤ ꯑꯗꯨꯒꯤ ꯈꯣꯡꯊꯥꯡꯗꯨꯅ꯫ ꯅꯣꯛꯃꯤꯕ, ꯏꯪ ꯏꯪ ꯂꯥꯎꯕ, ꯏꯂꯦꯝ ꯇꯂꯦꯝꯖꯕ ꯁꯛꯇꯝꯗꯨ ꯁꯨꯛꯃꯥꯡ ꯃꯥꯡꯉꯨ ꯍꯥꯏꯕ ꯌꯥꯗ꯭ꯔꯕꯅꯤ꯫ "ꯅꯪꯅꯅꯤ, ꯅꯪꯒꯤ ꯅꯇꯧꯅꯅꯤ꯫ ꯋꯥꯔꯧꯕꯒ ꯊꯝꯂꯝꯒꯅꯨꯀꯣ, ꯈꯣꯡꯐꯝ ꯍꯟꯗꯣꯛꯇꯦꯅ꯫" ꯑꯃꯨꯛꯁꯨ ꯈꯜꯂꯛꯂꯤ ꯋꯥꯈꯜꯗꯨꯗ, "ꯑꯣꯟꯊꯣꯛꯅ ꯂꯨꯈ꯭ꯔꯦꯗ, ꯅꯨꯄꯤꯒꯤ ꯊꯃꯣꯏꯁꯦ ꯈꯟꯗꯣꯛꯐꯝ ꯑꯃ ꯏꯈꯪ ꯈꯪꯍꯟꯗ꯭ꯔꯦ ꯇꯧꯔꯤꯁꯦ꯫ ꯏꯃꯥꯁꯤ ꯍꯣꯏꯗꯗꯤ ꯍꯥꯏꯗꯣꯛꯂꯝꯅꯤ, ꯑꯗꯨꯕꯨ ꯍꯌꯦꯡ ꯇꯨꯡꯗꯅ ꯀꯝꯗꯧꯔꯛꯄ? ꯐꯣꯔꯁ ꯇꯧꯕ ꯑꯣꯏꯅ ꯊꯣꯛꯇꯣꯏꯔꯥ? ꯑꯗꯨꯝꯅ ꯈꯟꯈ꯭ꯔꯒꯅ ꯀꯣꯟꯅꯒꯤ ꯄꯨꯟꯁꯤ ꯂꯝꯕꯤꯗ ꯃꯌꯤ ꯑꯃ ꯆꯠꯂꯒꯅ ꯀꯝꯗꯧꯕ?" ꯊꯧꯉꯝꯗꯨ ꯃꯥꯒꯤ ꯔꯨꯝꯗꯨꯗ ꯍꯪꯒꯠ ꯍꯟꯗ ꯃꯁꯤꯡ ꯊꯤꯕ ꯉꯝꯗ꯭ꯔꯦ ꯃꯥꯅ ꯆꯠꯂꯤꯕꯗꯨ꯫ ꯄꯣꯖꯤꯇꯤꯚ ꯑꯃꯁꯨꯡ ꯅꯦꯒꯦꯇꯤꯚ ꯑꯅꯤꯃꯛꯀꯤ ꯃꯆꯥꯛ ꯈꯥꯏꯅ ꯈꯟꯗꯣꯛꯅꯕ ꯍꯣꯠꯅꯔꯤ꯫ ꯁꯣꯝꯗꯁꯨ ꯊꯣꯏꯕꯤꯗꯨ ꯇꯨꯝꯂꯁꯤ ꯍꯥꯏꯕ ꯌꯥꯕ ꯀꯧꯕ ꯂꯩꯇꯦ꯫ ꯉꯥꯏꯍꯥꯛꯇ ꯐꯥꯎꯕ ꯃꯆꯤꯟ ꯃꯆꯥꯗꯨ ꯂꯦꯞꯄꯨ ꯌꯥꯗꯦ꯫ ꯑꯃꯗꯒꯤ ꯑꯃ, ꯑꯃꯗꯒꯤ ꯑꯃ꯫ "ꯊꯦꯡꯉꯦꯗ, ꯄꯣꯊꯥꯔꯣꯃꯤ ꯅꯪꯕꯣ꯫" "ꯑꯩꯅ ꯅꯠꯇꯦ, ꯃꯤꯠꯅ ꯇꯨꯝꯅꯤꯡꯗꯕꯩꯅꯦ꯫ ꯑꯗꯣ ꯋꯥꯗ꯭ꯔꯤꯕꯣ ꯅꯪꯕꯣ ꯉꯁꯥꯏꯗꯩ ꯉꯥꯡꯕꯗ? ꯁꯦ, ꯃꯔꯝ ꯃꯣꯛꯄꯤꯅꯦ, ꯋꯥꯔꯅꯤꯕ꯫" "ꯑꯁ, ꯃꯤꯅ ꯇꯨꯝꯅꯤꯡꯗꯦ ꯍꯥꯏꯔꯒ ꯌꯥꯝꯕꯨꯡ ꯇꯨꯝꯃꯣ ꯇꯨꯝꯅꯤꯡꯉꯗꯤ꯫" "ꯅꯪꯅ ꯇꯨꯝꯗ꯭ꯔꯒ ꯑꯩꯅ ꯇꯨꯝꯗꯣꯏꯕ?" "ꯑꯗꯨꯅꯦ, ꯑꯗꯨꯗꯤ ꯑꯗꯨꯝ ꯐꯝꯃꯨ꯫" "ꯅꯁꯥꯁꯦ ꯍꯥꯟꯅꯗꯒꯤ ꯍꯦꯟꯅ ꯅꯌꯥꯡ ꯈꯔ ꯀꯪꯁꯤꯟꯕꯒꯨꯝ ꯇꯧ꯫ ꯑꯗꯨꯅꯅꯦ, ꯌꯥꯝꯕꯨꯡꯅ ꯅꯪ ꯋꯥꯍꯟꯒꯅꯨ, ꯃꯇꯝ ꯆꯥꯅ ꯆꯥꯔꯒ ꯃꯇꯝ ꯆꯥꯅ ꯄꯣꯊꯥꯅꯕ ꯇꯧꯁꯤꯅ ꯍꯥꯏꯁꯦ꯫" "ꯍꯣꯏ ꯕꯥ, ꯑꯩꯁꯨ ꯈꯪꯉꯦ ꯃꯤ꯫ ꯑꯗꯣ ꯍꯧꯖꯤꯛꯇꯤ ꯇꯨꯝꯅꯤꯡꯉꯣ ꯌꯥꯔꯣꯏꯕ ꯃꯤꯠꯁꯦ꯫" "ꯃꯤꯠꯁꯦ ꯂꯝ ꯌꯥꯝ ꯍꯦꯜꯂꯦ꯫ ꯀꯝꯗꯧꯅꯤ ꯇꯧꯏꯁꯤꯗꯤ?" "ꯌꯥꯝꯕꯨꯡ ꯇꯨꯝꯅꯤꯡꯉꯕꯣ?" "ꯇꯨꯝꯅꯤꯡꯗꯦꯗ꯫" "ꯇꯨꯝꯅꯤꯡꯉꯁꯨꯅꯦ, ꯇꯨꯝꯕꯒ ꯌꯥꯈꯤꯔꯣꯏ꯫ ꯁꯨꯝ ꯐꯝꯈꯤꯗꯧꯅꯤꯀꯣ꯫" ꯑꯔꯅꯥꯞꯇꯨ ꯎꯄꯥꯏ ꯂꯩꯇꯦ, ꯊꯣꯏꯕꯤꯗ ꯑꯃꯨꯛꯇꯪ ꯅꯣꯛꯐꯦꯠ ꯇꯧꯁꯤꯜꯂꯝꯂꯒ ꯐꯣꯟꯗꯨꯗ ꯀꯩ ꯀꯩꯅꯣ ꯈꯔ ꯁꯨꯝ ꯌꯦꯡꯗꯨꯅ ꯗꯟꯗꯤꯗ ꯐꯝꯕ ꯇꯥꯔꯦ ꯐꯃꯨꯡꯗꯨꯗ꯫ "ꯌꯥꯝꯕ!" ꯅꯨꯄꯥꯗꯨ ꯐꯣꯟꯗꯨ ꯃꯦꯠꯅ ꯃꯦꯠꯅ ꯃꯃꯥꯏꯗ ꯂꯩꯊꯣꯔꯛꯇ ꯈꯨꯝꯂꯛꯏ꯫ "ꯑꯩꯈꯣꯏ ꯏꯃꯥꯗꯣ ꯑꯅꯝ ꯌꯥꯝ ꯀꯟꯕꯅꯦ꯫ ꯑꯩꯗꯤ ꯌꯥꯝ ꯄꯥꯈꯠꯂꯤꯕꯣ꯫" "ꯑꯃꯨꯛ ꯍꯧꯔꯛꯑꯕꯣ? ꯑꯩꯅ ꯁꯤꯒꯤ ꯋꯥꯁꯦ ꯇꯣꯛꯑꯁꯤꯗ ꯍꯥꯏꯔꯕ ꯅꯠꯇ꯭ꯔꯣ?" "ꯑꯦ, ꯀꯃꯥꯏꯅ? ꯀꯃꯥꯏꯅ ꯈꯟꯗꯕ ꯉꯝꯗꯧꯔꯤꯒꯦꯕ? ꯉꯥꯎꯕꯨ ꯉꯥꯎꯕ꯭ꯔꯥ ꯀꯩꯅꯣ?" ꯑꯔꯅꯥꯞꯇꯨ ꯅꯣꯛꯃꯤ ꯅꯣꯛꯃꯤ꯫ "ꯍꯅꯨꯕꯤ ꯌꯥꯝ ꯃꯥꯜꯂꯦ꯫ ꯃꯈꯥ ꯇꯥꯕ ꯃꯆꯥ ꯃꯅꯥꯎꯗꯒ ꯍꯥꯏꯕ ꯗꯥꯏꯂꯣꯛꯇꯣ ꯑꯗꯨꯗ ꯃꯥꯟꯒꯦ ꯇꯧꯏ꯫" "ꯑꯁ, ꯐꯥꯒꯤ ꯅꯠꯇꯦ꯫ ꯀꯩꯅꯣꯝ ꯈꯟꯅꯁꯦꯃꯤ꯫" ꯑꯔꯅꯥꯞ ꯑꯗꯨꯃꯛ ꯅꯣꯛꯃꯤ ꯅꯣꯛꯃꯤ ꯇꯧꯔꯗꯨꯅ, "ꯀꯩ ꯈꯟꯅꯁꯦ ꯍꯥꯏꯅꯣꯅꯦ?" "ꯑꯩꯈꯣꯏ ꯏꯃꯥꯗꯣ ꯌꯥꯝꯕꯨꯡꯅ ꯈꯔ ꯍꯥꯏꯕꯤꯒꯦꯔꯣ?" "ꯍꯥꯏꯕꯤꯒꯦ, ꯍꯥꯏꯕꯤꯒꯦ꯫" "ꯑꯁ, ꯐꯥꯒꯤ ꯅꯠꯇꯦꯀꯣ꯫ ꯀꯩꯅꯣ ꯁꯨꯝ ꯅꯣꯛꯏꯗꯨꯕꯣ? ꯃꯤꯅ ꯁꯤꯔꯤꯌꯁ ꯇꯥꯔꯒ꯫" "ꯏ, ꯑꯩꯅ ꯍꯥꯏꯔꯒ ꯌꯥꯒꯗ꯭ꯔꯣ? ꯀꯩꯅꯣꯅꯦ ꯃꯁꯤꯕꯣ?" "ꯑꯗꯣ, ꯏꯇꯩꯍꯜꯅ ꯑꯩꯈꯣꯏ ꯆꯦꯗꯣ ꯄꯥꯝꯖꯕ ꯀꯌꯥꯝ ꯀꯨꯏꯔꯒꯦ? ꯌꯥꯝꯕꯨꯡ ꯈꯪꯕ꯭ꯔꯥ?" "ꯑꯩꯅ ꯅꯪ ꯄꯥꯝꯖꯕ ꯐꯥꯎꯗ꯭ꯔꯤꯉꯩ ꯃꯃꯥꯡꯗꯩꯅꯤ꯫" ꯊꯣꯏꯕꯤꯗꯨ ꯀꯩꯒꯨꯝꯕ ꯑꯃ ꯌꯥꯝꯅ ꯈꯪꯅꯤꯡꯅ ꯃꯃꯥꯏꯗꯣ ꯑꯔꯅꯥꯞꯇ ꯄꯨꯟꯅ ꯑꯣꯟꯁꯤꯜꯂꯛꯇꯨꯅ, "ꯑꯩꯁꯦ ꯀꯔꯝ ꯀꯥꯟꯗꯩ ꯌꯥꯝꯕꯨꯡꯅ ꯄꯥꯝꯃꯛꯏꯅꯣ?" ꯑꯔꯅꯥꯞ ꯐꯣꯟꯗꯨ ꯂꯣꯛ ꯇꯧꯁꯤꯜꯂꯒ ꯅꯥꯀꯟꯗ ꯊꯝꯈ꯭ꯔꯗꯨꯅ, "ꯈꯪꯗꯦꯗ꯫" "ꯑꯦ, ꯄꯥꯝꯃꯛꯇ꯭ꯔꯕꯣ?" "ꯄꯥꯝꯃꯛꯑꯦ, ꯄꯥꯝꯕꯩꯅꯤ ꯏꯅꯥꯛꯇ ꯂꯤꯡꯗꯅ ꯊꯝꯃꯤꯁꯦ꯫" "ꯑꯗꯣ ꯀꯔꯝ ꯀꯥꯟꯗꯩꯅꯣꯕ? ꯌꯥꯝꯕꯨꯡꯅ ꯑꯩ ꯐꯥꯗ꯭ꯔꯤꯉꯩ ꯃꯃꯥꯡꯗꯩ ꯄꯥꯝꯃꯕꯣ?" ꯑꯔꯅꯥꯞꯇꯨ ꯏꯀꯥꯏꯔꯞ ꯇꯧꯔꯛꯏ꯫ ꯏꯀꯥꯏ ꯃꯤꯅꯣꯛ ꯑꯃ ꯇꯞꯂꯞ ꯅꯣꯛꯂꯗꯨꯅ, ꯃꯈꯨꯠ ꯈꯨꯗꯣꯝꯕꯤꯗꯨꯅ ꯅꯥꯇꯣꯟꯗ ꯅꯥꯟꯕ ꯀꯔꯤꯑꯣꯏ ꯊꯦꯡꯂꯗꯨꯅ, "ꯍꯣꯏꯃꯤ, ꯄꯥꯝꯗꯕ ꯅꯨꯄꯤꯕꯨ ꯀꯃꯥꯏꯅ ꯐꯥꯗꯣꯏꯅꯣ?" "ꯑꯗꯣ ꯅꯨꯡꯁꯤꯕꯗꯤ ꯀꯔꯝ ꯀꯥꯟꯗꯩꯅꯣ? ꯂꯨꯍꯣꯡꯉ ꯃꯇꯨꯡꯗꯩꯔꯣ?" "ꯑꯄꯥꯝꯕ ꯍꯥꯏꯁꯤꯒ ꯅꯨꯡꯁꯤꯕ ꯍꯥꯏꯁꯤꯒ ꯈꯔ ꯈꯦꯠꯅꯕ ꯂꯩ꯫ ꯄꯥꯝꯖꯕ ꯍꯥꯏꯁꯤꯗꯤꯅꯦ, ꯄꯥꯝꯖꯔꯤꯕ ꯄꯣꯠ ꯑꯗꯨ ꯐꯪꯂꯗꯤ ꯌꯥꯔꯦ꯫ ꯋꯥꯟꯁ, ꯑꯃꯨꯛꯇꯪ ꯐꯪꯂꯕ ꯑꯗꯨꯝ ꯄꯦꯟꯊꯣꯛꯈꯤꯅꯤ꯫ ꯑꯗꯨꯒꯅꯦ, ꯅꯨꯡꯁꯤꯕ ꯍꯥꯏꯕꯁꯤꯗꯤ ꯄꯦꯟꯕ ꯀꯧꯕ ꯁꯨꯛꯅꯥꯏ ꯅꯥꯏꯔꯣꯏ꯫ ꯑꯄꯦꯟꯕ ꯅꯥꯏꯗꯕꯗꯨꯅ ꯁꯥꯡꯂꯕ ꯆꯍꯤ ꯀꯌꯥ ꯄꯨꯟꯅ ꯍꯤꯡꯃꯤꯟꯅꯕ ꯉꯝꯍꯜꯂꯤꯕꯅꯤ꯫ ꯑꯗꯨꯗꯤ ꯌꯥꯝꯕꯨꯡꯒꯤꯁꯦ ꯑꯩꯁꯦ ꯄꯥꯝꯃꯤꯔꯣ ꯅꯠꯇ꯭ꯔꯒ ꯅꯨꯡꯁꯤꯔꯤꯔꯣ? ꯑꯔꯅꯕ ꯊꯣꯏꯕꯤꯕꯨ ꯇꯞꯅ ꯀꯣꯟꯁꯤꯟꯕꯤꯗꯨꯅ, ꯅꯨꯡꯁꯤꯕꯅꯦ, ꯅꯨꯡꯁꯤꯕ꯫ ꯅꯨꯡꯁꯤꯕ ꯍꯥꯏꯁꯦ ꯑꯄꯥꯝꯕ ꯀꯜꯂꯛꯄ, ꯃꯤꯍꯧꯕ, ꯃꯈꯣꯏ ꯃꯌꯥꯝꯁꯦ ꯑꯃꯠꯇ ꯑꯣꯏꯅ ꯄꯨꯟꯁꯤꯟꯅꯕꯗꯣ ꯑꯗꯨ ꯅꯨꯡꯁꯤꯕ ꯀꯧꯏ꯫ ꯑꯗꯨꯅꯅꯦ ꯌꯥꯝꯕꯨꯡꯅ ꯅꯪꯁꯦ ꯅꯨꯡꯁꯤꯕꯅꯦ꯫ ꯄꯥꯝꯖꯕ ꯅꯠꯇꯦ, ꯀꯜꯂꯛꯄꯁꯨ ꯅꯠꯇꯦ, ꯃꯤꯍꯧꯕꯁꯨ ꯅꯠꯇꯦ, ꯅꯨꯡꯁꯤꯕꯅꯦ꯫ ꯀꯃꯥꯏ ꯅꯨꯡꯁꯤꯔꯛꯏꯅꯣ? ꯑꯗꯨꯕꯨꯔꯣ, ꯑꯩꯁꯨ ꯈꯪꯍꯧꯗ꯭ꯔꯦꯗ꯫ ꯇꯁꯦꯡꯅꯅꯦ, ꯁꯨꯈꯪ ꯈꯪꯍꯧꯗ꯭ꯔꯦ꯫ ꯑꯗꯨꯕꯨ ꯈꯪꯗꯦ ꯍꯥꯏꯕꯗꯤ ꯌꯥꯔꯣꯏ꯫ ꯅꯣꯡꯃ ꯑꯩꯁꯦ ꯈꯔ ꯁꯥꯎꯏ, ꯈꯔ ꯁꯥꯊꯤꯅ ꯁꯥꯎꯏ꯫ ꯑꯗꯨꯒꯅꯦ, ꯑꯗꯨꯛ ꯀꯟꯅ ꯁꯥꯎꯔꯤꯉꯩ ꯃꯅꯨꯡꯗꯨꯗ ꯅꯪꯁꯦ ꯀꯃꯥꯏꯅꯅꯣ ꯈꯪꯗꯦ, ꯌꯥꯝꯕꯨꯡꯒꯤ ꯊꯃꯣꯏꯁꯤꯗ ꯐꯨꯠ ꯐꯥꯎꯖꯤꯜꯂꯛꯏ꯫ ꯑꯗꯨꯒꯅꯦ, ꯐꯥꯏꯅꯦꯜ ꯗꯤꯁꯤꯖꯟ ꯑꯃ ꯃꯊꯟꯇ ꯂꯧꯖꯔꯛꯈꯤ ꯌꯥꯝꯕꯨꯡꯒꯤ ꯊꯃꯣꯏꯒꯤ ꯃꯅꯨꯡꯁꯤꯗ꯫ ꯃꯗꯨꯒꯤ ꯗꯤꯁꯤꯖꯟꯗꯨꯅ ꯑꯩꯕꯨ ꯂꯝꯖꯤꯡꯗꯨꯅ ꯄꯨꯔꯛꯈꯤꯕꯅꯤ꯫ ꯊꯣꯏꯕꯤ ꯌꯥꯝꯅ ꯃꯨꯟꯅ ꯇꯥꯔꯤ, ꯅꯣꯛꯃꯤ ꯅꯣꯛꯃꯤꯁꯨ ꯇꯧꯔꯤꯕꯅꯤ ꯃꯃꯥꯏ ꯃꯆꯥꯗꯨ꯫ ꯀꯩ ꯗꯤꯁꯤꯖꯟꯅꯣ ꯌꯥꯝꯕ? ꯑꯔꯅꯕ ꯊꯣꯏꯕꯤꯕꯨ ꯈꯔꯒ ꯍꯦꯟꯅ ꯆꯦꯠꯅ ꯀꯣꯟꯁꯤꯜꯂꯛꯇꯨꯅ, ꯑꯩ ꯅꯪ ꯂꯧꯒꯅꯤ, ꯅꯪꯒ ꯍꯤꯡꯃꯤꯟꯅꯒꯅꯤ, ꯅꯪꯒꯤꯗꯃꯛ ꯍꯤꯡꯒꯅꯤ꯫ ꯑꯁꯤ ꯍꯥꯏꯔꯒ ꯅꯣꯟꯊꯔꯛꯇꯨꯅ ꯊꯣꯏꯕꯤꯒꯤ ꯃꯀꯣꯛꯇꯨꯗ ꯅꯨꯡꯁꯤꯅ ꯆꯨꯞꯄꯤꯔꯛꯏ꯫ ꯁꯤꯒꯤ ꯗꯤꯁꯤꯖꯟꯁꯤꯅꯤ꯫ ꯊꯣꯏꯕꯤꯗꯨ ꯏꯀꯥꯏꯕ ꯅꯨꯡꯁꯤꯕ ꯑꯅꯤꯃꯛ ꯊꯃꯣꯏ ꯃꯅꯨꯡ ꯌꯧꯈꯤꯕꯅ ꯇꯅꯤꯛ ꯇꯅꯤꯛ ꯂꯥꯎꯖꯔꯛꯂꯤ ꯄꯨꯛꯅꯤꯡꯗꯨꯁꯨ꯫ ꯇꯟꯖꯥꯗꯨꯗ ꯑꯔꯅꯥꯕꯀꯤ ꯐꯣꯟ ꯑꯗꯨ ꯀꯣꯜ ꯂꯥꯛꯄꯗꯨꯗ ꯑꯔꯅꯥꯕ ꯀꯣꯜ ꯑꯗꯨ ꯔꯤꯁꯤꯚ ꯇꯧꯔꯗꯨꯅ, ꯌꯥꯝꯕꯨꯡꯍꯜ, ꯅꯪ ꯃꯄꯥꯟ ꯑꯝꯇ ꯊꯣꯔꯛꯑꯣ꯫ ꯑꯧ, ꯀꯩ ꯂꯩꯔꯒꯦ? ꯑꯁ, ꯀꯣꯛ ꯆꯥꯛꯑꯦ, ꯋꯥꯈꯜꯒ ꯈꯟꯐꯝ ꯈꯪꯗ꯭ꯔꯦ꯫ ꯍꯣꯏ, ꯑꯩ ꯀꯨꯝꯃꯛꯑꯒꯦ꯫ ꯊꯣꯏꯕꯤꯗꯣ ꯑꯣꯟꯁꯤꯜꯂꯛꯇꯨꯅ, ꯄꯣꯊꯥꯔꯝꯃꯣ, ꯑꯩ ꯃꯈꯥꯗ ꯀꯨꯝꯃꯨꯈꯤꯒꯦ꯫ ꯍꯣꯏ꯫ ꯑꯔꯅꯥꯕ ꯀꯨꯝꯈ꯭ꯔꯕ ꯃꯇꯨꯡ ꯊꯣꯏꯕꯤꯗꯨ ꯃꯊꯟꯇ ꯅꯣꯛꯃꯤ ꯅꯣꯛꯃꯤ ꯑꯗꯨꯃꯛ ꯇꯧꯔꯤ꯫ ꯃꯆꯤꯟꯗꯁꯨ ꯇꯞꯅ ꯁꯣꯜꯂꯛꯂꯤ, "thank you, ꯏꯁꯣꯔ, ꯅꯪ ꯌꯥꯝ ꯐꯩꯉꯣ꯫" ꯋꯥꯈꯜ ꯑꯃꯗꯒꯤ ꯑꯃ, ꯑꯃꯗꯒꯤ ꯑꯃ, ꯅꯨꯡꯉꯥꯏꯕ ꯃꯨꯗ ꯑꯃꯗ ꯉꯥꯏꯍꯥꯛꯇꯨ ꯃꯇꯝ ꯍꯧꯈꯤꯕ ꯈꯪꯍꯧꯗꯦ꯫ ꯊꯧꯉꯝꯅ ꯑꯔꯅꯥꯕꯄꯨ ꯀꯧꯈꯤꯕ ꯑꯗꯨ ꯑꯇꯩ ꯃꯔꯝꯒꯤ ꯑꯣꯏꯔꯔꯣꯏ ꯍꯥꯏꯕ ꯃꯥ ꯈꯜꯂꯛꯏ꯫ ꯍꯤꯞꯇꯨꯅ ꯂꯩꯔꯝꯕꯗꯒꯤ ꯄꯨꯛ ꯍꯧꯒꯠꯇꯨꯅ ꯇꯞꯂꯤ ꯇꯞꯂꯤ ꯃꯈꯥꯗ ꯀꯨꯝꯊꯔꯛꯏ꯫ ꯆꯥꯎꯔꯕ ꯃꯌꯥꯏ ꯀꯥ ꯑꯗꯨꯗ ꯃꯆꯤꯟ ꯃꯅꯥꯎꯗꯨꯈꯛ ꯃꯥꯏꯒ ꯃꯥꯏꯒ ꯑꯣꯟꯁꯤꯟꯅꯗꯨꯅ ꯐꯝꯂꯝꯃꯤ꯫ ꯑꯔꯅꯥꯕꯅ ꯃꯈꯨꯠ ꯑꯅꯤꯃꯛ ꯄꯨꯟꯁꯤꯟꯅꯗꯨꯅ ꯐꯝꯂꯤ꯫ ꯊꯧꯉꯝꯅ ꯈꯗꯥꯡꯗ ꯃꯈꯨꯠ ꯑꯅꯤꯃꯛ ꯁꯧꯗꯨꯅ ꯐꯝꯂꯝꯃꯤ꯫ ꯌꯦꯡꯕꯗ ꯃꯊꯥ ꯈꯔ ꯁꯥꯔꯦ ꯍꯥꯏꯕ ꯁꯛꯐꯝꯗꯨꯅ ꯂꯣꯏꯅ ꯇꯥꯛꯂꯤ꯫ ꯀꯔꯤ ꯋꯥꯔꯤ ꯁꯥꯟꯅꯈꯤ ꯍꯥꯏꯕ ꯊꯣꯏꯕꯤ ꯀꯩꯁꯨ ꯈꯪꯕ ꯅꯠꯇꯦ꯫ ꯑꯗꯨꯕꯨ ꯃꯀꯣꯛ ꯑꯗꯨ ꯐꯠ ꯈꯨꯝꯗꯨꯅ ꯑꯔꯅꯥꯕꯀꯤ ꯅꯥꯀꯟꯗꯨꯗ ꯒꯝ ꯒꯝ ꯆꯪꯁꯤꯜꯂꯛꯇꯨꯅ ꯐꯝꯂꯛꯏ꯫ "ꯇꯨꯝꯃꯣ ꯍꯥꯏꯔꯝꯃꯒ ꯀꯨꯝꯃꯛꯏꯁꯤꯅ ꯀꯩꯒꯤꯅꯣ?" ꯑꯔꯅꯥꯕꯅ ꯍꯥꯏꯔꯤꯕꯗꯨ ꯊꯣꯏꯅ ꯇꯥꯁꯤꯜꯂꯨꯗ ꯊꯣꯏꯕꯤ ꯋꯥꯈꯜ ꯑꯃ ꯃꯨꯟꯅ ꯈꯟꯕꯒꯤ ꯃꯑꯣꯡꯅꯤ꯫ ꯑꯗꯨꯒ ꯇꯞꯂꯞ ꯍꯥꯏꯔꯛꯂꯤ, "ꯏꯇꯩꯍꯜ, ꯅꯍꯥꯟꯋꯥꯏ ꯌꯥꯝꯕꯨꯡꯅ ꯑꯩ ꯐꯥꯕ ꯑꯗꯨꯃꯥꯏꯅ ꯑꯩꯈꯣꯏ ꯆꯦꯁꯨ ꯍꯦꯛꯇ ꯐꯥꯔꯁꯤ꯫ ꯏꯇꯩꯍꯜꯅ ꯐꯥꯔꯨꯔꯣ꯫" ꯊꯧꯉꯝ ꯃꯃꯤꯠ ꯈꯪꯂꯥꯎ ꯂꯥꯎꯊꯣꯔꯛꯇꯨꯅ ꯊꯣꯏꯕꯤꯗ ꯌꯦꯡꯂꯛꯏ꯫ ꯑꯔꯅꯥꯕ ꯊꯣꯏꯕꯤꯅ ꯍꯥꯏꯗꯣꯔꯛꯂꯤꯕ ꯋꯥꯍꯩꯗꯨꯗ ꯃꯌꯥꯝꯕꯒꯤ ꯃꯃꯥꯡꯗ ꯃꯈꯨꯠꯅ ꯂꯨꯈꯝꯗ ꯍꯥꯏꯔꯞ ꯅꯥꯟꯗꯨꯅ ꯏꯀꯥꯏꯕꯗꯨ ꯈꯥꯡꯏ꯫ "ꯑꯩꯁꯨ ꯅꯍꯥꯟꯋꯥꯏ ꯌꯥꯗ꯭ꯔꯁꯨ ꯍꯧꯖꯤꯛꯇꯤ ꯌꯥꯔꯦꯗꯅ꯫ ꯁꯨꯃꯥꯏꯅ ꯑꯩꯈꯣꯏ ꯆꯦꯁꯨ ꯑꯗꯨꯝ ꯌꯥꯒꯅꯤ꯫ ꯑꯗꯣ ꯏꯇꯩꯍꯜ, ꯏꯇꯩꯍꯜꯅ ꯑꯩꯈꯣꯏ ꯆꯦꯗꯣ ꯀꯧꯊꯣꯛꯄ ꯐꯔꯛ ꯇꯥꯔꯒꯁꯨ ꯑꯩꯒ ꯄꯨꯟꯅ ꯆꯠꯂꯁꯤ꯫ ꯑꯗꯨꯒ ꯏꯕꯥꯅꯤ ꯊꯣꯔꯛꯃꯤꯟꯅꯔꯛꯑꯒꯦ꯫" ꯊꯧꯉꯝ ꯈꯣꯟꯖꯦꯜ ꯊꯣꯛꯅ ꯅꯣꯛꯂꯗꯨꯅ, "ꯃꯁꯤꯗꯤꯕ꯫ ꯑꯋꯣꯏꯟꯒꯤꯅꯤ꯫ ꯅꯠꯇ꯭ꯔꯗꯤ ꯏꯇꯩꯍꯜꯗꯣ ꯊꯃꯣꯏ ꯀꯥꯏꯔ ꯂꯩꯕꯗꯨ ꯇꯟꯗ꯭ꯔꯣ? ꯑꯩꯅ ꯍꯥꯏꯁꯤꯅ ꯐꯗꯣꯏꯅꯤ꯫ ꯑꯩꯈꯣꯏ ꯆꯦꯗꯣ ꯀꯣꯟꯅ ꯌꯥꯝ ꯊꯤꯅ ꯍꯔꯥꯎꯔꯛꯇꯣꯏꯅꯤ꯫ ꯍꯧꯖꯤꯛ ꯐꯥꯔꯒ ꯂꯧꯕꯤꯕꯅꯤꯅ ꯈꯔ ꯁꯥꯎꯖꯔꯁꯨ꯫ ꯑꯩꯁꯨ ꯅꯍꯥꯟꯋꯥꯏ ꯁꯥꯎꯔꯝꯃꯤ꯫ ꯑꯗꯣ ꯍꯧꯖꯤꯛꯇꯤ ꯍꯔꯥꯎꯔꯦ꯫ ꯑꯩꯅ ꯍꯥꯏꯔꯤꯈꯩ ꯌꯥꯝꯕꯨꯡꯅ ꯏꯟꯕꯤꯕꯅꯤꯅ꯫ ꯁꯥꯎꯔꯁꯨ ꯊꯦꯝꯕꯤ, ꯆꯥꯛ ꯆꯥꯗꯅ ꯇꯨꯝꯈ꯭ꯔꯁꯨꯅꯦ, ꯍꯧꯗꯣꯛꯑꯒ ꯏꯟꯕꯤ꯫ ꯑꯗꯨꯃꯥꯏꯅ ꯍꯌꯦꯡꯋꯥꯏ ꯑꯩꯈꯣꯏ ꯆꯦꯅ ꯍꯥꯏꯕꯁꯨ ꯏꯇꯩꯍꯜꯅ ꯍꯦꯛ ꯏꯟꯕꯤꯔꯒ ꯂꯣꯏꯔꯦ ꯀꯩꯅꯣ꯫ ꯑꯗꯨꯑꯣꯏꯗꯤ ꯑꯗꯨꯝ ꯁꯥꯎꯕ ꯐꯔꯗꯧꯅꯤ꯫" ꯑꯔꯅꯥꯕꯇꯨ ꯐꯝꯗꯨꯅ ꯂꯩꯕ ꯉꯝꯂꯛꯇ꯭ꯔꯦ꯫ ꯐꯨꯛ ꯍꯧꯒꯠꯇꯨꯅ, "ꯍꯧꯒꯠꯂꯣ꯫" ꯊꯣꯏꯕꯤꯗꯣ ꯑꯔꯅꯥꯕꯇ ꯇꯤꯉꯛ ꯇꯤꯉꯛ ꯌꯦꯡꯂꯛꯏ꯫ ꯊꯧꯉꯝꯗꯤ ꯅꯣꯛꯄ ꯈꯥꯡꯕꯗ ꯃꯃꯥꯏ ꯃꯃꯤꯠ ꯏꯉꯥꯡ ꯉꯥꯡꯁꯤꯜꯂꯕꯅꯤ꯫ ꯊꯣꯏꯕꯤꯗ ꯌꯦꯡꯗꯨꯅ ꯂꯩꯕꯗꯨꯗ ꯑꯔꯅꯥꯕꯇꯨ ꯁꯣꯔ ꯑꯁꯥꯡꯕ ꯑꯃ ꯍꯣꯟꯗꯣꯛꯂꯒ ꯊꯧꯉꯝꯗ ꯃꯤꯠꯆꯤꯅ ꯑꯣꯏꯅ ꯍꯥꯏꯔꯞꯈꯛ ꯌꯦꯡꯂꯝꯂꯒ ꯊꯣꯏꯕꯤꯒꯤ ꯃꯈꯨꯠꯇꯨ ꯇꯥꯞ ꯄꯥꯏꯗꯨꯅ ꯃꯐꯝꯗꯨꯗꯒꯤ ꯆꯤꯡꯗꯨꯅ ꯄꯨꯊꯣꯔꯛꯂꯦ꯫